ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏꯄꯥꯎꯁꯤꯡ ꯃꯌꯥꯝꯗ ꯊꯝꯖꯔꯤ꯫ ꯑꯍꯥꯟꯕꯗ, ꯎꯈ꯭ꯔꯨꯜꯗ ꯂꯝꯒꯤ ꯋꯥꯍꯧꯗ ꯃꯤ ꯑꯃ ꯁꯤꯔꯒ ꯃꯉꯥ ꯁꯣꯛꯈ꯭ꯔꯦ꯫ ꯍꯥꯏꯔꯤꯕ ꯊꯧꯗꯣꯛ ꯑꯁꯤ ꯎꯈ꯭ꯔꯨꯜ ꯗꯤꯁꯇ꯭ꯔꯤꯛꯀꯤ ꯁꯥꯡꯆꯤꯡ ꯈꯨꯟ ꯑꯃꯗꯤ ꯂꯣꯡꯂꯩꯐꯨꯡ ꯇꯥꯡꯈꯨꯟ ꯑꯅꯤꯒꯤ ꯃꯔꯛꯇ ꯂꯝꯒꯤ ꯋꯥꯍꯧꯗꯒꯤ ꯊꯣꯛꯈꯤꯕ ꯈꯠꯅ ꯆꯩꯅꯕꯒꯤ ꯊꯧꯗꯣꯛꯇ ꯃꯤꯑꯣꯏ ꯑꯃ ꯂꯩꯈꯤꯗ꯭ꯔꯦ, ꯑꯗꯨꯒ ꯃꯤꯑꯣꯏ ꯃꯉꯥꯅ ꯁꯣꯛꯈ꯭ꯔꯦ ꯍꯥꯏꯔꯤ꯫ ꯍꯥꯏꯔꯤꯕ ꯂꯥꯏꯕꯛ ꯊꯤꯕ ꯊꯧꯗꯣꯛ ꯑꯗꯨ ꯉꯔꯥꯡ ꯅꯨꯡꯊꯤꯜ ꯄꯨꯡ 2ꯔꯣꯝ ꯇꯥꯕꯗ ꯊꯣꯛꯈꯤꯕꯅꯤ꯫ ꯊꯧꯗꯣꯛ ꯑꯗꯨ ꯍꯦꯛ ꯊꯣꯛꯂꯦ ꯍꯥꯏꯕ ꯇꯥꯕꯒ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯂꯩꯉꯥꯛꯀꯤ ꯃꯔꯤ ꯂꯩꯅꯕꯁꯤꯡꯅ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨ ꯁꯥꯡꯆꯤꯡ ꯈꯨꯟꯗꯒꯤ ꯔꯥꯝꯌꯣꯟ RK, ꯆꯍꯤ 36, ꯑꯄꯣꯛꯄ ꯔꯝꯂꯨꯡ RK ꯀꯧꯏ ꯍꯥꯏꯔꯤ꯫ ꯈꯨꯟ ꯑꯁꯤꯗꯒꯤ ꯃꯤꯑꯣꯏ ꯑꯍꯨꯝ ꯑꯃꯁꯨ ꯁꯣꯛꯈꯤ꯫ ꯁꯣꯛꯂꯕ ꯃꯤꯑꯣꯏ ꯑꯍꯨꯝ ꯑꯗꯨꯗꯤ ꯑꯥꯔꯣꯟ RK, ꯆꯍꯤ 36, ꯔꯝꯂꯨꯡ RK, Joseph RK, ꯆꯍꯤ 54, ꯑꯄꯣꯛꯄ ꯂꯩꯈꯤꯗ꯭ꯔꯕ ꯑꯂꯨꯡꯂꯦꯡ RK ꯑꯃꯗꯤ ꯄꯤꯇꯔ RK, ꯆꯍꯤ 73, ꯑꯄꯣꯛꯄ ꯂꯩꯈꯤꯗ꯭ꯔꯕ ꯃꯐꯪꯖꯔ ꯀꯧꯏ ꯍꯥꯏꯔꯤ꯫ ꯑꯥꯔꯣꯟ RK ꯑꯣꯏ ꯊꯪꯕ ꯊꯕꯥꯛꯇ ꯁꯣꯛꯄꯅꯤ ꯍꯥꯏꯔꯤ, ꯑꯃꯁꯨꯡ ꯖꯣꯁꯦꯐ RKꯅ ꯀꯣꯛꯀꯤ ꯌꯦꯠ ꯊꯪꯕ ꯁꯔꯨꯛ, ꯈꯗꯥꯡ ꯑꯃꯗꯤ ꯑꯣꯏ ꯊꯪꯕ ꯂꯦꯡꯖꯨꯝꯗ ꯁꯣꯛꯏ ꯑꯃꯗꯤ ꯄꯤꯇꯔ RKꯅ ꯀꯣꯛꯇ ꯁꯣꯛꯄꯅꯤ꯫ ꯑꯇꯣꯞꯄ ꯑꯁꯣꯛꯄ ꯃꯤꯑꯣꯏ ꯑꯅꯤ ꯑꯗꯨꯅ ꯂꯣꯡꯂꯩꯐꯨꯡ ꯇꯥꯡꯗꯒꯤꯅꯤ ꯍꯥꯏꯔꯤ꯫ ꯁꯣꯛꯂꯕ ꯑꯅꯤ ꯑꯗꯨꯗꯤ ꯔꯤꯌꯁ RK, ꯆꯍꯤ 34, ꯑꯄꯣꯛꯄ ꯃꯣꯁ ꯑꯃꯗꯤ ꯅꯤꯡꯁꯪ RK, ꯆꯍꯤ 60, ꯑꯄꯣꯛꯄ ꯈꯅꯪ RK ꯀꯧꯏ ꯍꯥꯏꯔꯤ꯫ ꯔꯤꯌꯁ RK ꯌꯦꯠ ꯊꯪꯕ ꯄꯥꯝꯕꯣꯝ ꯑꯃꯗꯤ ꯐꯥꯏꯒꯟꯗ ꯁꯣꯛꯏ ꯑꯃꯗꯤ ꯅꯤꯡꯁꯪ RKꯅ ꯀꯣꯛ ꯑꯃꯗꯤ ꯄꯨꯛꯇ ꯁꯣꯛꯏ ꯍꯥꯏꯔꯤ꯫ ꯁꯣꯛꯂꯕꯁꯤꯡ ꯁꯥꯡꯁꯛꯇ ꯂꯩꯕ ꯑꯁꯥꯝ ꯔꯥꯏꯐꯜꯁꯀꯤ ꯄꯣꯁꯇ ꯐꯥꯔꯁ ꯑꯦꯗ ꯄꯤꯔꯕ ꯃꯇꯨꯡ ꯑꯔꯨꯕ ꯐꯤꯕꯝꯗ ꯁꯣꯛꯂꯕꯁꯤꯡꯗ ꯏꯝꯐꯥꯜꯗ ꯃꯈꯥ ꯇꯥꯕ ꯂꯥꯌꯦꯡꯒꯤꯗꯃꯛ ꯄꯨꯈꯠꯈ꯭ꯔꯦ꯫ ꯈꯨꯟ ꯑꯅꯤ ꯑꯁꯤꯒꯤ ꯑꯀꯣꯏꯕ ꯃꯐꯝ ꯎꯈ꯭ꯔꯨꯜꯒꯤ ꯑꯦꯗꯤꯁꯅꯦꯜ DMꯅ ꯎꯈ꯭ꯔꯨꯜꯒꯤ SDM ꯗꯦꯟꯔꯤꯟꯉꯝ ꯀꯥꯃꯩꯕꯨ ꯑꯦꯛꯖꯤꯀ꯭ꯌꯨꯇꯤꯚ ꯃꯦꯖꯤꯁꯇ꯭ꯔꯦꯠ ꯑꯣꯏꯅ ꯊꯥꯗꯨꯅ ꯃꯈꯥ ꯇꯥꯅ ꯈꯨꯟ ꯑꯅꯤ ꯑꯁꯤꯗ ꯄꯥꯝꯗꯕ ꯊꯧꯗꯣꯛꯁꯤꯡ ꯊꯣꯛꯇꯅꯕ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯎꯈ꯭ꯔꯨꯜ ꯄꯨꯂꯤꯁ ꯑꯃꯗꯤ ꯁꯥꯡꯁꯛ ꯄꯨꯂꯤꯁꯅꯁꯨ ꯄꯥꯝꯗꯕ ꯊꯧꯗꯣꯛꯁꯤꯡ ꯊꯣꯛꯇꯅꯕ ꯆꯦꯛꯁꯤꯟꯅ ꯌꯦꯡꯁꯤꯟꯕꯒꯤ ꯊꯕꯛꯁꯤꯡ ꯆꯠꯊꯔꯤ ꯍꯥꯏꯔꯤ꯫ ꯄꯟꯕ ꯌꯥꯕꯗꯤ, ꯃꯇꯝ ꯈꯔꯒꯤ ꯃꯃꯥꯡꯗꯒꯤ ꯎꯈ꯭ꯔꯨꯜ ꯑꯃꯗꯤ ꯍꯣꯟꯗꯣꯡꯒꯤ ꯃꯔꯛꯇ ꯂꯝꯒꯤ ꯃꯇꯥꯡꯗ ꯀꯟꯅ ꯃꯨꯛꯅꯔꯛꯄꯗꯒꯤ ꯃꯤꯁꯤ ꯃꯤꯅꯥ ꯌꯥꯎꯈ꯭ꯔꯕꯅꯤ꯫ ꯑꯀꯤꯕ ꯐꯪꯂꯕ ꯏꯔꯥꯡ ꯊꯣꯛꯇꯨꯅ ꯅꯣꯡꯃꯩ ꯀꯥꯞꯅꯕꯅꯆꯤꯡꯕ ꯇꯧꯈꯤꯕ ꯃꯇꯨꯡꯗ ꯍꯧꯖꯤꯛ ꯏꯪꯊꯅ ꯂꯩꯔꯕꯁꯨ ꯃꯅꯨꯡꯗꯗꯤ ꯎꯪꯈꯠꯅꯕ ꯂꯩꯔꯤꯕꯅꯤ꯫ ꯑꯃꯔꯣꯝꯗꯅ, ꯑꯣꯗꯤꯑꯣ ꯂꯤꯛ ꯀꯦꯁꯀ ꯚꯨꯄꯦꯟꯒ ꯃꯔꯤ ꯂꯩꯅꯗꯦ꯫ ꯁꯨꯄ꯭ꯔꯤꯝ ꯀꯣꯔꯠꯇ ꯆꯠꯊꯈꯤꯕ ꯑꯣꯗꯤꯑꯣ ꯇꯦꯞ ꯂꯤꯛ ꯀꯦꯁꯀ ꯃꯔꯤ ꯂꯩꯅꯗꯦ ꯍꯥꯏꯅ MPCCꯒꯤ ꯁꯤꯅꯤꯌꯔ ꯁ꯭ꯄꯣꯛꯁꯄꯔꯁꯟ ꯅꯤꯉꯣꯝꯕꯝ ꯚꯨꯄꯦꯟꯅ ꯐꯣꯡꯗꯣꯛꯈ꯭ꯔꯦ꯫ ꯁꯣꯁꯤꯌꯦꯜ ꯃꯤꯗꯤꯌꯥꯗ ꯆꯥꯏꯊꯣꯔꯛꯄ ꯐꯣꯇꯣ ꯑꯃꯒꯤ ꯃꯇꯥꯡꯗ ꯁꯦꯡꯗꯣꯛꯂꯗꯨꯅ ꯏꯝꯐꯥꯜꯒꯤ ꯀꯪꯒ꯭ꯔꯦꯁ ꯚꯋꯟꯗ ꯉꯁꯤ ꯅꯨꯃꯤꯗꯥꯡ ꯄꯥꯎꯒꯤ ꯃꯤꯐꯝ ꯑꯃꯗ MPCCꯒꯤ ꯋꯥꯉꯥꯡꯂꯣꯏ ꯑꯦꯗꯚꯣꯀꯦꯠ N ꯚꯨꯄꯦꯟ ꯍꯥꯏ, ꯍꯥꯏꯔꯤꯕ ꯀꯦꯁ ꯑꯁꯤꯗ ꯑꯩꯕꯨ ꯄꯤꯇꯤꯁꯅꯔꯒꯤ ꯀꯥꯎꯟꯁꯤꯜ ꯑꯣꯏ ꯍꯥꯏꯅ ꯁꯣꯁꯤꯌꯦꯜ ꯃꯤꯗꯤꯌꯥꯗ ꯏꯁꯥꯒꯤ ꯐꯣꯇꯣ ꯌꯥꯎꯅ ꯂꯥꯟꯅ ꯁꯟꯗꯣꯛꯄ ꯑꯃꯗꯤ ꯇꯣꯉꯥꯟ ꯇꯣꯉꯥꯟꯕ ꯀꯣꯃꯦꯟ ꯄꯤꯕ ꯊꯦꯡꯅꯔꯤ꯫ ꯑꯦꯗꯚꯣꯀꯦꯠ ꯑꯃ ꯑꯣꯏꯅ ꯍꯥꯏꯔꯤꯕ ꯀꯦꯁ ꯑꯁꯤꯗ ꯄꯤꯇꯤꯁꯅꯔ ꯅꯠꯇ꯭ꯔꯒꯅ ꯔꯦꯁꯄꯣꯟꯗꯦꯟ ꯂꯦꯞꯄꯒꯤ ꯋꯥꯐꯝ ꯁꯨꯛꯂꯩ ꯂꯩꯇꯦ꯫ ꯑꯦꯗꯚꯣꯀꯦꯠ ꯑꯃ ꯑꯣꯏꯅ ꯍꯥꯏꯔꯤꯕ ꯀꯦꯁ ꯑꯁꯤꯒꯤ ꯋꯀꯥꯂꯥꯇꯅꯥꯃꯥ ꯁꯥꯏꯟ ꯇꯧꯈꯤꯕ ꯂꯩꯇꯦ ꯍꯥꯏꯅ ꯃꯍꯥꯛꯅ ꯃꯈꯥ ꯇꯥꯈꯤ꯫ ꯃꯍꯥꯛꯅ ꯍꯥꯏ, ꯑꯁꯤꯒꯨꯝꯕ ꯑꯔꯥꯟꯕ ꯌꯨꯝꯐꯝ ꯌꯥꯎꯗꯕ ꯋꯥꯐꯝ ꯁꯟꯗꯣꯛꯄ ꯑꯁꯤ ꯏꯂꯤꯒꯦꯜ ꯑꯣꯏꯕ ꯊꯧꯑꯣꯡꯅꯤ꯫ ꯌꯥꯝꯅ ꯂꯥꯏꯕꯛ ꯊꯤꯕꯅꯤ ꯑꯃꯗꯤ ꯑꯩꯒꯤ ꯃꯤꯡꯆꯠ ꯁꯣꯛꯅꯕ ꯁꯤꯟꯕꯅꯤ꯫ ꯃꯇꯧ ꯑꯁꯨꯝꯅ ꯇꯣꯉꯥꯟ ꯁꯟꯗꯣꯛꯄ ꯑꯁꯤꯅ ꯃꯔꯥꯜ ꯂꯩꯖꯗꯕ ꯃꯤꯑꯣꯏ ꯀꯌꯥꯒꯤ ꯄꯨꯟꯁꯤ ꯑꯃꯗꯤ ꯂꯟ ꯊꯨꯝ ꯃꯥꯡꯕꯒꯤ ꯊꯧꯗꯣꯛ ꯀꯌꯥ ꯊꯣꯛꯈ꯭ꯔꯦ ꯍꯥꯏꯅ ꯄꯜꯂꯗꯨꯅ BJP ꯑꯃꯗꯤ ꯃꯈꯣꯏꯒꯤ ꯋꯥꯈꯜ ꯃꯥꯟꯅꯕ ꯀꯥꯡꯕꯨꯅ ꯑꯇꯝꯅꯅ ꯊꯧꯑꯣꯡ ꯑꯁꯤ ꯁꯤꯟꯕꯅꯤ ꯍꯥꯏꯕꯒꯤ ꯆꯤꯡꯅꯕ ꯂꯩ ꯍꯥꯏꯅ ꯃꯍꯥꯛꯅ ꯐꯣꯡꯗꯣꯛꯈꯤ꯫ ꯀꯣꯔꯠꯁꯤꯡꯒꯤ ꯍꯤꯌꯔꯤꯡ ꯚꯤꯗꯤꯑꯣ ꯀꯟꯐꯔꯦꯟꯁꯤꯡꯒꯤ ꯈꯨꯠꯊꯥꯡꯗ ꯌꯥꯎꯕ ꯌꯥꯏ, ꯑꯗꯨꯕꯨ ꯀꯅꯥꯒꯨꯝꯕ ꯈꯔꯅ ꯑꯩ ꯎꯔꯒ ꯍꯦꯛꯇ ꯍꯥꯏꯔꯤꯕ ꯀꯦꯁ ꯑꯗꯨꯗ ꯄꯥꯔꯇꯤ ꯑꯃꯒꯤ ꯀꯥꯎꯟꯁꯤꯜꯅꯤ ꯍꯥꯏꯅ ꯍꯦꯛꯇ ꯂꯧꯕ ꯑꯁꯤ ꯂꯥꯟꯒꯅꯤ ꯍꯥꯏꯈꯤ꯫ ꯃꯔꯝ ꯑꯁꯤꯅ ꯑꯩꯒꯤ ꯄꯨꯟꯁꯤ ꯑꯃꯗꯤ ꯂꯟ ꯊꯨꯝ ꯉꯥꯛ ꯁꯦꯟꯕꯤꯅꯕ ꯁꯣꯁꯤꯌꯦꯜ ꯃꯤꯗꯤꯌꯥꯗ ꯆꯥꯏꯊꯣꯛꯂꯤꯕ ꯋꯥꯐꯝ ꯑꯁꯤꯒ ꯃꯔꯤ ꯂꯩꯅꯅ ꯃꯅꯤꯄꯨꯔꯒꯤ ꯒꯣꯚꯔꯅꯔꯗ ꯉꯁꯤꯃꯛ ꯑꯏꯕ ꯋꯥꯀꯠ ꯆꯦꯔꯣꯜ ꯑꯃ ꯊꯥꯈ꯭ꯔꯦ ꯍꯥꯏꯅ ꯄꯜꯂꯗꯨꯅ ꯃꯁꯤꯒꯤ ꯀꯣꯄꯤꯁꯤꯡ ꯆꯤꯐ ꯁꯦꯀ꯭ꯔꯦꯇꯔꯤ ꯑꯃꯗꯤ DGPꯗꯁꯨ ꯌꯧꯍꯟꯒꯅꯤ ꯍꯥꯏꯕ ꯋꯥꯐꯝ ꯃꯍꯥꯛꯅ ꯊꯝꯈꯤ꯫ ꯍꯌꯦꯡ ꯃꯈꯥ ꯇꯥꯅ ꯄ꯭ꯔꯥꯏꯝ ꯃꯤꯅꯤꯁꯇꯔ, ꯍꯣꯝ ꯃꯤꯅꯤꯁꯇꯔ ꯑꯃꯗꯤ ꯆꯤꯐ ꯖꯁꯇꯤꯁ ꯑꯣꯐ ꯏꯟꯗꯤꯌꯥꯗꯁꯨ ꯆꯦꯔꯣꯜ ꯊꯥꯒꯅꯤ ꯑꯃꯗꯤ ꯀꯦꯁ ꯑꯁꯤꯒ ꯃꯔꯤ ꯂꯩꯅꯅ ꯑꯩꯉꯣꯟꯗ ꯊꯣꯛꯄ ꯑꯐ ꯐꯠꯇꯒꯤ ꯊꯧꯗꯥꯡ ꯄꯨꯝꯅꯃꯛ ꯒꯣꯚꯔꯅꯔ, ꯆꯤꯐ ꯁꯦꯀ꯭ꯔꯦꯇꯔꯤ, DGP ꯑꯃꯗꯤ BJPꯅ ꯄꯨꯒꯗꯕꯅꯤ ꯍꯥꯏꯅꯁꯨ ꯃꯍꯥꯛꯅ ꯐꯣꯡꯗꯣꯛꯈꯤ꯫ ꯑꯃꯔꯣꯝꯗ ꯁꯣꯁꯤꯌꯦꯜ ꯃꯤꯗꯤꯌꯥꯗ ꯆꯥꯏꯊꯣꯔꯛꯂꯤꯕ ꯋꯥꯐꯝ ꯑꯁꯤ ꯀꯅꯥꯒꯨꯝꯕꯅ ꯈꯪꯅ ꯅꯠꯇ꯭ꯔꯒꯅ ꯈꯪꯗꯅ ꯊꯥꯒꯠꯂꯨꯕ ꯂꯩꯔꯒꯗꯤ ꯄꯨꯡ 12ꯒꯤ ꯃꯅꯨꯡꯗ ꯃꯨꯊꯠꯄꯤꯌꯨ ꯅꯠꯇ꯭ꯔꯒꯅ ꯂꯧꯊꯣꯛꯄꯤꯌꯨ꯫ ꯃꯔꯨꯑꯣꯏꯅ ꯑꯦꯗꯃꯤꯟꯁꯤꯡꯅ ꯆꯦꯛꯁꯤꯟꯅ ꯌꯦꯡꯁꯤꯟꯕꯤꯌꯨ ꯍꯥꯏꯅ ꯄꯜꯂꯗꯨꯅ ꯊꯥꯒꯠꯂꯨꯕ ꯂꯩꯔꯒꯁꯨ ꯂꯥꯟꯈ꯭ꯔꯦ ꯍꯥꯏꯅ ꯁꯦꯡꯗꯣꯛꯄꯤꯌꯨ ꯍꯥꯏꯈꯤ꯫ ꯀꯔꯤꯒꯨꯝꯕ ꯂꯧꯊꯣꯛꯇꯕ ꯇꯥꯔꯒꯗꯤ ꯂꯤꯒꯦꯜ ꯄ꯭ꯔꯣꯁꯤꯗꯤꯡ ꯂꯧꯈꯠꯀꯅꯤ ꯍꯥꯏꯅꯁꯨ N ꯚꯨꯄꯦꯟꯗꯅ ꯃꯈꯥ ꯇꯥꯈꯤ꯫ ꯑꯃꯔꯣꯝꯗꯅ ꯌꯨꯅꯤꯌꯟ ꯑꯣꯐ ꯏꯟꯗꯤꯌꯥꯅ ꯃꯅꯤꯄꯨꯔꯗ PR ꯊꯝꯂꯛꯄꯒꯤ ꯑꯦꯐꯤꯗꯦꯚꯤꯠ ꯆꯌꯣꯜ 3ꯒꯤ ꯃꯅꯨꯡꯗ ꯐꯥꯏꯜ ꯑꯣꯏꯅ ꯂꯟꯈꯠꯂꯛꯅꯕ ꯈꯟꯈ꯭ꯔꯦ꯫ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯐꯦꯕ꯭ꯔꯨꯋꯥꯔꯤ 13ꯗ ꯄ꯭ꯔꯣꯀ꯭ꯂꯦꯃꯦꯁꯟ ꯇꯧꯕꯗꯒꯤ ꯌꯨꯅꯤꯌꯟ ꯍꯣꯝ ꯃꯤꯅꯤꯁꯇꯔꯅ ꯁ꯭ꯇꯦꯠ ꯑꯁꯤꯗ ꯄ꯭ꯔꯁꯤꯗꯦꯟꯠ ꯔꯨꯜ ꯊꯝꯖꯤꯜꯂꯛꯄꯒꯤ ꯃꯥꯌꯣꯛꯇ ꯃꯌꯥꯡ ꯏꯝꯐꯥꯜꯗꯒꯤ ꯊꯣꯛꯆꯣꯝ ꯁꯨꯔ ꯀꯧꯕ ꯃꯤꯑꯣꯏ ꯑꯃꯅ ꯄꯤꯇꯤꯁꯅꯔ ꯑꯣꯏꯗꯨꯅ ꯍꯥꯏ ꯀꯣꯔꯠ ꯑꯣꯐ ꯃꯅꯤꯄꯨꯔꯗ ꯂꯟꯈꯠꯂꯛꯈꯤ꯫ ꯔꯤꯠ ꯄꯤꯇꯤꯁꯟ ꯁꯤꯚꯤꯜꯒꯤ ꯄ꯭ꯔꯣꯁꯤꯗꯤꯡ ꯑꯁꯤ ꯆꯠꯊꯕꯗ ꯀꯦꯁ ꯑꯁꯤꯒꯤ ꯔꯦꯁꯄꯣꯟꯗꯦꯟꯠ ꯑꯣꯏꯔꯤꯕ ꯌꯨꯅꯤꯌꯟ ꯑꯣꯐ ꯏꯟꯗꯤꯌꯥꯒꯤ ꯃꯥꯏꯀꯩꯗꯒꯤ ꯑꯦꯐꯤꯗꯦꯚꯤꯠ ꯆꯌꯣꯜ 3ꯒꯤ ꯃꯅꯨꯡꯗ ꯍꯥꯏ ꯀꯣꯔꯠ ꯑꯣꯐ ꯃꯅꯤꯄꯨꯔꯗ ꯂꯟꯈꯠꯂꯛꯅꯕ ꯀꯣꯔꯠꯅ ꯈꯟꯈ꯭ꯔꯦ꯫ ꯃꯅꯤꯄꯨꯔꯗ PR ꯊꯝꯂꯛꯈꯤꯕꯁꯤ ꯃꯔꯝ ꯆꯥꯗꯦ ꯍꯥꯏꯗꯨꯅ ꯊꯣꯛꯆꯣꯝ ꯁꯨꯔꯅ ꯄꯤꯇꯤꯁꯅꯔ ꯑꯣꯏꯗꯨꯅ ꯍꯥꯏ ꯀꯣꯔꯠ ꯑꯣꯐ ꯃꯅꯤꯄꯨꯔꯗ ꯂꯟꯈꯠꯂꯛꯈꯤꯕ writ petition civil number 155 of 2025ꯀꯤ proceeding ꯑꯁꯤ ꯀꯣꯔꯠ ꯑꯁꯤꯒꯤ ꯆꯤꯐ ꯖꯁꯇꯤꯁ D Krishna Kumar ꯑꯃꯁꯨꯡ ꯖꯁꯇꯤꯁ A Guneshwar ꯁꯔꯃꯒꯤ ꯗꯤꯕꯤꯖꯟ ꯕꯦꯟꯆꯇ ꯍꯤꯌꯥꯔꯤꯡ ꯆꯠꯊꯔꯤ꯫ ꯍꯤꯌꯥꯔꯤꯡ ꯑꯗꯨꯒꯤ ꯔꯦꯁꯄꯣꯟꯗꯦꯟꯠ ꯑꯣꯏꯅ ꯌꯨꯅꯤꯌꯟ ꯑꯣꯐ ꯏꯟꯗꯤꯌꯥ ꯑꯃꯗꯤ ꯑꯇꯩ ꯃꯤꯑꯣꯏ ꯀꯌꯥ ꯐꯥꯏꯜ ꯑꯗꯨꯗ ꯀꯣꯟꯁꯤꯜꯂꯤ꯫ ꯄꯤꯇꯤꯁꯅꯔꯒꯤ ꯃꯥꯏꯀꯩꯗ ꯂꯔꯅꯦꯗ N ꯃꯍꯦꯟꯗ꯭ꯔꯅ ꯇꯣꯉꯥꯟ ꯇꯣꯉꯥꯟꯕ ꯐꯥꯏꯜ ꯂꯟꯈꯠꯂꯛꯈꯤ꯫ ꯔꯦꯁꯄꯣꯟꯗꯦꯟꯠꯀꯤ ꯃꯥꯏꯀꯩꯗꯅ ꯃꯅꯤꯄꯨꯔꯒꯤ ꯑꯦꯗꯚꯣꯀꯦꯠ ꯖꯦꯅꯔꯦꯜ ꯂꯦꯅꯤꯟ ꯍꯤꯖꯝꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯀꯣꯔꯠꯇ ꯑꯦꯄꯤꯌꯔ ꯇꯧꯈꯤ, ꯑꯗꯨꯒ ꯔꯦꯁꯄꯣꯟꯗꯦꯟꯠ ꯑꯣꯏꯅ ꯌꯨꯅꯤꯌꯟ ꯑꯣꯐ ꯏꯟꯗꯤꯌꯥꯒꯤ ꯃꯥꯏꯠ ꯂꯔꯅꯦꯗ ꯅꯣꯡꯗꯝꯕ ꯅꯥꯎꯔꯦꯝ ꯑꯃꯁꯨꯡ ꯂꯔꯅꯦꯗ KH ꯁꯃꯔꯖꯤꯠꯅꯆꯤꯡꯕꯁꯤꯡꯅ ꯁꯔꯨꯛ ꯌꯥꯈꯤ꯫ ꯄ꯭ꯔꯣꯁꯤꯗꯤꯡ ꯑꯗꯨꯗ ꯂꯔꯅꯦꯗ ꯂꯦꯅꯤꯟ ꯍꯤꯖꯝꯅ ꯀꯣꯔꯠꯇ ꯊꯥꯡꯒꯠꯂꯛꯈꯤꯕꯗꯤ ꯌꯨꯅꯤꯌꯟ ꯑꯣꯐ ꯏꯟꯗꯤꯌꯥꯒꯤ ꯃꯍꯨꯠ ꯁꯤꯜꯂꯤꯕ Solicitor General of India learned Tushar Mehta ꯉꯁꯤ ꯀꯣꯔꯠ ꯑꯁꯤꯗ ꯁꯔꯨꯛ ꯌꯥꯕ ꯉꯝꯗ꯭ꯔꯤ꯫ ꯁꯣꯂꯤꯁꯤꯇꯔ ꯖꯦꯅꯔꯦꯜ ꯑꯁꯤ ꯆꯌꯣꯜ 2ꯒꯤ ꯃꯅꯨꯡꯗ ꯀꯣꯔꯠ ꯑꯁꯤꯃꯛꯇꯗ ꯑꯦꯐꯤꯗꯦꯚꯤꯠ ꯐꯥꯏꯜ ꯂꯟꯈꯠꯂꯛꯂꯦ ꯍꯥꯏꯅ ꯊꯝꯂꯛꯈꯤ꯫ ꯅꯥꯀꯜ ꯑꯅꯤꯃꯛꯀꯤ ꯄ꯭ꯔꯣꯁꯤꯗꯤꯡꯁꯤꯡ ꯀꯣꯔꯠꯇ ꯇꯥꯔꯕ ꯃꯇꯨꯡ ꯀꯦꯁ ꯑꯁꯤꯒꯤ ꯃꯈꯥ ꯇꯥꯕ ꯄ꯭ꯔꯣꯁꯤꯗꯤꯡ ꯃꯊꯪ ꯊꯥꯒꯤ 13ꯗ ꯆꯠꯊꯕꯗ ꯅꯠꯇꯅ ꯑꯦꯐꯤꯗꯦꯚꯤꯠ ꯑꯗꯨꯁꯨ ꯅꯨꯃꯤꯠ ꯑꯁꯤꯃꯛꯇꯗ ꯂꯟꯈꯠꯂꯛꯅꯕ ꯀꯣꯔꯠꯅ ꯈꯪꯍꯟꯈ꯭ꯔꯦ ꯍꯥꯏꯔꯤ꯫ ꯑꯃꯔꯣꯝꯗꯅ, ꯃ꯭ꯌꯥꯟꯃꯥꯔꯗꯒꯤ ꯂꯥꯟꯖꯦꯜꯂꯛꯄꯁꯤꯡꯅ ꯃꯔꯤꯡ ꯃꯆꯥ ꯑꯃ ꯇꯝꯊꯤꯅ ꯐꯨꯔꯛꯈ꯭ꯔꯦ꯫ ꯃ꯭ꯌꯥꯟꯃꯥꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯅꯤꯄꯨꯔꯗ ꯂꯥꯟꯖꯦꯟꯅꯔꯛꯇꯨꯅ ꯍꯧꯖꯤꯛ ꯃꯔꯤꯡ ꯈꯨꯜꯗ ꯆꯪꯖꯐꯝ ꯂꯧꯗꯨꯅ ꯂꯩꯔꯤꯕ ꯏꯂꯤꯒꯦꯜ ꯏꯃꯤꯒ꯭ꯔꯦꯟꯠꯁꯤꯡꯅ ꯃꯔꯤꯡ ꯅꯨꯄꯥ ꯑꯃ ꯇꯝꯊꯤꯅ ꯐꯨꯔꯛꯈ꯭ꯔꯦ ꯍꯥꯏꯔꯤ꯫ ꯐꯨꯕꯗꯒꯤ ꯁꯣꯛꯂꯕ ꯅꯨꯄꯥ ꯑꯗꯨꯒꯤ ꯃꯃꯤꯡ ꯃꯣꯗꯔꯁꯤ ꯃꯔꯤꯡ, ꯆꯍꯤ 30, ꯑꯄꯣꯛꯄꯒꯤ ꯃꯤꯡꯗꯤ ꯀꯣꯗꯨꯟ ꯃꯔꯤꯡ ꯀꯧꯏ꯫ ꯃꯍꯥꯛꯀꯤ ꯃꯥꯏ ꯑꯃꯁꯨꯡ ꯅꯥꯀꯣꯡꯒꯤ ꯁꯔꯨꯛ ꯊꯤꯅ ꯁꯣꯛꯈꯤ ꯍꯥꯏꯔꯤ꯫ ꯊꯧꯗꯣꯛ ꯑꯗꯨꯒ ꯃꯔꯤ ꯂꯩꯅꯅ ꯔꯥꯃꯣ ꯔꯤꯜꯔꯥꯝ ꯑꯦꯔꯤꯌꯥ ꯃꯔꯤꯡ ꯑꯣꯔꯒꯅꯥꯏꯖꯦꯁꯟꯒꯤ ꯄ꯭ꯔꯁꯤꯗꯦꯟꯠ K Prakash ꯃꯔꯤꯡꯅ ꯐꯣꯡꯗꯣꯛꯄꯗ, ꯃ꯭ꯌꯥꯟꯃꯥꯔꯗ ꯃꯤꯂꯤꯇꯔꯤ ꯖꯨꯟꯇꯥ ꯂꯥꯛꯈꯤꯕꯗꯒꯤ ꯊꯣꯛꯂꯛꯂꯤꯕ ꯏꯔꯥꯡ ꯑꯗꯨꯅ ꯃꯔꯝ ꯑꯣꯏꯗꯨꯅ ꯂꯥꯟꯖꯦꯟꯅꯔꯛꯇꯨꯅ ꯍꯧꯖꯤꯛ ꯇꯦꯡꯅꯧꯄꯥꯜ ꯗꯤꯁꯇ꯭ꯔꯤꯛꯇ ꯂꯩꯕ ꯏꯟꯗꯣ ꯃ꯭ꯌꯥꯟꯃꯥꯔ ꯕꯣꯔꯗꯔ ꯄꯤꯂꯔ ꯅꯝꯕꯔ 82ꯗꯒꯤ 87 ꯐꯥꯎꯕꯒꯤ ꯃꯔꯛꯇ ꯂꯩꯔꯤꯕ ꯃꯔꯤꯡ ꯈꯨꯜꯁꯤꯡꯗ ꯆꯪꯖꯐꯝ ꯂꯧꯗꯨꯅ ꯂꯩ꯫ ꯍꯧꯈꯤꯕ ꯃꯇꯝ ꯈꯔꯗꯒꯤ ꯍꯧꯗꯨꯅ ꯂꯥꯟꯖꯦꯟꯅꯔꯛꯇꯨꯅ ꯆꯪꯖꯐꯝ ꯂꯧꯔꯒ ꯂꯩꯔꯤꯕ ꯏꯂꯤꯒꯦꯜ ꯏꯃꯤꯒ꯭ꯔꯦꯟꯠꯁꯤꯡ ꯑꯁꯤꯅ ꯃꯔꯤꯡ ꯈꯨꯟꯖꯥꯁꯤꯡꯗ ꯑꯣꯟꯁꯤꯟꯗꯨꯅ ꯈꯠꯅ ꯆꯩꯅꯕ ꯍꯧꯕꯒꯤ ꯊꯧꯗꯣꯛ ꯀꯌꯥ ꯊꯣꯛꯄ ꯍꯧꯔꯛꯂꯦ ꯍꯥꯏꯔꯤ꯫ ꯉꯔꯥꯡ ꯅꯨꯡꯊꯤꯜ ꯄꯨꯡ 3ꯂꯣꯝ ꯇꯥꯕꯗ ꯇꯦꯡꯅꯧꯄꯥꯜ ꯗꯤꯁꯇ꯭ꯔꯤꯛꯇꯒꯤ ꯃꯅꯨꯡ ꯆꯟꯕ ꯕꯣꯔꯗꯔ ꯄꯤꯂꯔ ꯅꯝꯕꯔ 82 ꯃꯍꯥꯛꯀꯤ ꯃꯔꯤꯡ ꯐꯨꯔꯨꯞ ꯈꯛꯇꯅ ꯈꯨꯟꯗꯥꯕ N ꯁꯥꯇꯪꯈꯨꯜꯒꯤ ꯃꯅꯥꯛꯇ ꯆꯪꯖꯐꯝ ꯂꯧꯗꯨꯅ ꯂꯩꯕ ꯃ꯭ꯌꯥꯟꯃꯥꯔ ꯏꯂꯤꯒꯦꯜ ꯏꯃꯤꯒ꯭ꯔꯦꯟꯠꯁꯤꯡꯅ ꯋꯥꯇꯔ ꯐꯦꯁꯇꯤꯚꯦꯜ ꯄꯥꯡꯊꯣꯛꯄꯗ ꯃꯈꯣꯏ ꯃꯁꯦꯜꯒꯤ ꯃꯔꯛꯇ ꯈꯠꯅ ꯆꯩꯅꯕꯒꯤ ꯊꯧꯗꯣꯛ ꯊꯣꯛꯈꯤ꯫ ꯈꯠꯅ ꯆꯩꯅꯕꯒꯤ ꯊꯧꯗꯣꯛ ꯑꯗꯨ ꯇꯥꯕꯗꯒꯤ ꯃꯅꯥꯛ ꯅꯛꯄꯗ ꯂꯩꯕ ꯆꯥꯇꯣꯡ ꯃꯔꯤꯡ ꯈꯨꯜꯒꯤ ꯈꯨꯟꯖꯥꯁꯤꯡꯅ ꯈꯥꯝꯕ ꯆꯪꯂꯨꯕꯗ ꯏꯂꯤꯒꯦꯜ ꯏꯃꯤꯒ꯭ꯔꯦꯟꯠꯁꯤꯡ ꯑꯗꯨꯅ ꯑꯣꯟꯁꯤꯜꯂꯛꯄ ꯐꯨꯔꯛꯄꯗꯒꯤ ꯑꯁꯣꯛ ꯑꯄꯟ ꯀꯌꯥ ꯌꯥꯎꯈꯤ꯫ ꯊꯧꯗꯣꯛ ꯑꯗꯨꯗ ꯁꯣꯛꯂꯕꯁꯤꯡꯒꯤ ꯃꯅꯨꯡꯗ ꯗꯤ ꯃꯣꯗꯔꯁꯤꯝ ꯃꯔꯤꯡꯅ ꯀꯥ ꯍꯦꯟꯅ ꯁꯣꯛꯄꯗꯒꯤ RRCꯗ ꯂꯩꯕ ꯑꯁꯥꯝ ꯔꯥꯏꯐꯜꯁ ꯄꯣꯁꯠꯇ ꯄꯨꯈꯠꯇꯨꯅ ARꯒꯤ ꯗꯣꯛꯇꯔꯅ ꯂꯥꯌꯦꯡꯈꯤ ꯍꯥꯏꯔꯤ꯫ ꯃꯥꯅ ꯃꯈꯥ ꯇꯥꯅ ꯍꯥꯏꯔꯤꯕꯅ, ꯉꯔꯥꯡ ꯊꯣꯛꯈꯤꯕ ꯊꯧꯗꯣꯛ ꯑꯗꯨ ꯃꯇꯨꯡꯗ ꯑꯃꯨꯛ ꯊꯣꯛꯇꯅꯕ ꯆꯥꯇꯣꯡꯈꯨꯜꯒꯤ ꯃꯥꯏꯀꯩꯗꯒꯤ ꯃꯔꯤ ꯂꯩꯅꯕ ꯗꯤꯁꯇ꯭ꯔꯤꯛ ꯑꯦꯗꯃꯤꯅꯤꯁꯇ꯭ꯔꯦꯁꯟ ꯇꯦꯡꯅꯧꯄꯜꯒꯤ ꯃꯥꯏꯀꯩꯗꯒꯤ ꯑꯊꯨꯕ ꯃꯇꯝꯗ ꯃꯔꯤꯡ ꯈꯨꯜꯁꯤꯡꯗ ꯆꯪꯖꯐꯝ ꯂꯧꯗꯨꯅ ꯂꯩꯔꯤꯕ ꯏꯂꯤꯒꯦꯜ ꯏꯃꯤꯒ꯭ꯔꯦꯟꯠꯁꯤꯡ ꯑꯇꯣꯞꯄ ꯃꯐꯝ ꯑꯃꯗ ꯍꯣꯡꯗꯣꯛꯍꯟꯕꯤꯈꯣ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯃꯈꯣꯏꯕꯨ ꯕꯥꯏꯑꯣꯃꯦꯇ꯭ꯔꯤꯛ ꯂꯧꯔꯒ ꯃꯐꯝ ꯑꯁꯤꯗ ꯊꯝꯒꯦ ꯍꯥꯏꯅ ꯃꯔꯤꯡ CSOꯁꯤꯡꯗ ꯍꯥꯏꯔꯛꯄꯗꯒꯤ ꯉꯁꯤ ꯐꯥꯎꯕ ꯃꯤꯑꯣꯏꯕꯒꯤ ꯃꯤꯅꯨꯡꯁꯤ ꯌꯦꯡꯗꯨꯅ ꯂꯩꯍꯜꯂꯛꯈꯤꯕꯅꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯇꯦꯟꯇꯛꯄ ꯑꯇꯦꯟꯕ ꯄꯥꯎ ꯈꯔꯅ ꯃꯅꯤꯄꯨꯔ ꯄꯨꯂꯤꯁꯇꯒꯤ ꯊꯥꯗꯣꯔꯛꯄ ꯋꯥꯔꯣꯜ ꯑꯃꯗ, ꯄꯨꯂꯤꯁ ꯀꯟꯇ꯭ꯔꯣꯜ ꯔꯨꯝꯅ ꯊꯣꯛꯂꯛꯄ ꯆꯦꯔꯣꯜ ꯑꯃꯗ, ꯆꯨꯔꯆꯥꯟꯄꯨꯔ PSꯀꯤ ꯖꯨꯔꯤꯁꯗꯤꯛꯁꯟ ꯃꯅꯨꯡ ꯆꯟꯕ ꯃꯐꯝ ꯑꯃꯗ ꯑꯐꯕ ꯃꯈꯜꯒꯤ ꯈꯨꯠꯁꯨ ꯈꯨꯠꯂꯥꯏ ꯄꯥꯏꯕꯒꯤ ꯚꯤꯗꯤꯑꯣ ꯚꯥꯏꯔꯦꯜ ꯑꯣꯏꯔꯛꯈꯤꯕꯒ ꯃꯔꯤ ꯂꯩꯅꯅ ꯉꯔꯥꯡ ꯄꯨꯂꯤꯁꯅ ꯆꯤꯟꯁꯣꯜꯂꯨꯟ ꯆꯍꯤ 30 ꯑꯃꯁꯨꯡ ꯂꯝꯁꯨꯋꯥꯟꯂꯥꯜ ꯇꯣꯝꯕꯤꯡ ꯆꯍꯤ 29 ꯀꯧꯕ ꯃꯤꯑꯣꯏ ꯑꯅꯤ ꯐꯥꯔꯦ ꯍꯥꯏꯔꯤ꯫ ꯑꯃꯔꯣꯝꯗꯅ MLA ꯇꯔꯦꯠꯅ ꯒꯣꯚꯔꯅꯔ ꯎꯅꯈ꯭ꯔꯦ꯫ ꯉꯁꯤ ꯅꯨꯡꯊꯤꯜ MLA ꯇꯔꯦꯠꯅ ꯔꯥꯖ ꯚꯋꯟꯗ ꯒꯣꯚꯔꯅꯔ AK ꯕꯂꯥꯒ ꯎꯅꯗꯨꯅ ꯃꯤꯌꯥꯝꯅ ꯊꯕꯛꯇ ꯑꯣꯟꯊꯣꯛꯍꯟꯅꯤꯡꯕ ꯋꯥꯐꯝꯁꯤꯡ ꯒꯣꯚꯔꯅꯔꯗ ꯐꯣꯡꯗꯣꯛꯈ꯭ꯔꯦ ꯍꯥꯏꯔꯤ꯫ MLAꯁꯤꯡ ꯑꯗꯨꯒꯤ ꯃꯅꯨꯡꯗ RK ꯏꯃꯣ, S ꯀꯦꯕꯥ, K Shyam, KH ꯏꯕꯣꯝꯆꯥꯅꯆꯤꯡꯕ ꯌꯥꯎꯈꯤ ꯍꯥꯏꯅꯁꯨ ꯄꯥꯎꯁꯤꯅ ꯐꯣꯡꯗꯣꯔꯛꯂꯤ꯫ ꯑꯃꯔꯣꯝꯗꯅ ꯄ꯭ꯔꯣꯄꯔꯇꯤ ꯇꯦꯛꯁ ꯂꯧꯈꯠꯅꯕ IMCꯒꯤ ꯃꯅꯨꯡꯗ ꯂꯩꯕ ꯌꯨꯝꯁꯤꯡꯗ UPI number ꯅꯞꯄ ꯍꯧꯈ꯭ꯔꯦ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMCꯒꯤ ꯃꯅꯨꯡꯗ ꯂꯩꯕ ꯌꯨꯝꯊꯣꯡ ꯈꯨꯗꯤꯡꯗꯒꯤ ꯄ꯭ꯔꯣꯄꯔꯇꯤ ꯇꯦꯛꯁ ꯂꯧꯈꯠꯄ ꯍꯧꯅꯕ ꯌꯨꯝ ꯈꯨꯗꯤꯡꯃꯛꯇ Unique Property Identification, UPI number plate ꯅꯞꯄ ꯍꯧꯈ꯭ꯔꯦ ꯍꯥꯏꯔꯤ꯫ ꯄꯥꯟꯗꯝ ꯄꯥꯎꯆꯦꯗꯒꯤ ꯉꯁꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯗ ꯃꯍꯨꯠꯀꯤ ꯗꯥꯏꯔꯦꯛꯇꯔ ꯉꯥꯉꯣꯝ ꯎꯇꯝ ꯀꯨꯃꯥꯔꯅ UPIN name plate ꯅꯞꯄ ꯍꯧꯗꯣꯛꯄꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯋꯥ ꯉꯥꯡꯂꯗꯨꯅ ꯃꯍꯥꯛꯅ ꯍꯥꯏ, ꯅꯦꯝ ꯄ꯭ꯂꯦꯠ ꯑꯁꯤꯗ ꯗꯤꯖꯤꯠ 17ꯅ ꯁꯥꯕ Unique Property Identification Number, UPIN ꯑꯃꯁꯨꯡ QR code ꯌꯥꯎꯒꯅꯤ꯫ UPINꯒꯤ ꯏꯍꯥꯟ ꯍꯥꯟꯕ ꯗꯤꯖꯤꯠ ꯑꯗꯨꯅ ꯗꯤꯁꯇ꯭ꯔꯤꯛ ꯀꯣꯗ ꯑꯣꯏꯒꯅꯤ꯫ ꯑꯅꯤꯁꯨꯕ ꯑꯃꯁꯨꯡ ꯑꯍꯨꯝꯁꯨꯕ ꯗꯤꯖꯤꯠꯅ ꯇꯥꯎꯟ ꯁꯤꯇꯤ ꯀꯣꯗ ꯑꯣꯏꯒꯅꯤ꯫ ꯃꯥꯄꯟꯁꯨꯕ ꯗꯤꯖꯤꯠꯅ ꯑꯣꯅꯔꯁꯤꯞ ꯀꯣꯗ ꯑꯣꯏꯒꯅꯤ, ꯑꯗꯨꯒ ꯂꯦꯝꯍꯧꯔꯤꯕ ꯗꯤꯖꯤꯠ ꯅꯤꯄꯥꯟ ꯑꯗꯨꯅ ꯄ꯭ꯔꯣꯄꯔꯇꯤ ꯁꯦꯔꯤꯌꯦꯜ ꯅꯝꯕꯔ ꯑꯣꯏꯒꯅꯤ ꯍꯥꯏꯔꯤ꯫ ꯃꯍꯥꯛꯅ ꯃꯈꯥ ꯇꯥꯔꯗꯨꯅ QR code ꯑꯁꯤ ꯃꯤꯌꯥꯝꯅ ꯁ꯭ꯀꯦꯟ ꯇꯧꯕ ꯃꯇꯝꯗ ꯁꯦꯀ꯭ꯌꯨꯔꯤꯇꯤ ꯔꯤꯖꯟꯒꯤ ꯌꯦꯡꯗꯨꯅ UPI ꯑꯦꯅꯤꯒꯤ ꯍꯦꯟꯅ ꯊꯣꯛꯂꯣꯏ꯫ ꯑꯗꯨꯕꯨ ꯑꯣꯐꯤꯁꯤꯌꯦꯜꯁꯤꯡꯅ ꯁ꯭ꯄꯦꯁꯤꯑꯦꯜ ꯑꯦꯄ꯭ꯂꯤꯀꯦꯁꯟ ꯁꯤꯖꯤꯟꯅꯗꯨꯅ ꯌꯦꯡꯕꯗ ꯂꯝ ꯑꯗꯨꯒꯤ ꯃꯄꯨꯒꯤ ꯗꯤꯇꯦꯜ ꯏꯟꯐꯣꯔꯃꯦꯁꯟꯁꯤꯡ ꯎꯕ ꯐꯪꯒꯅꯤ꯫ ꯃꯤꯌꯥꯝꯗꯒꯤ ꯄ꯭ꯔꯣꯄꯔꯇꯤ ꯇꯦꯛꯁ ꯂꯧꯈꯠꯅꯕ ꯄꯥꯏꯈꯠꯂꯤꯕ ꯊꯧꯔꯥꯡ ꯑꯁꯤꯅ ꯃꯥꯏ ꯄꯥꯛꯅ ꯆꯪꯁꯤꯟꯕ ꯉꯝꯂꯕꯗꯤ ꯁꯦꯟ ꯊꯨꯝꯒꯤ ꯔꯤꯁꯣꯔꯁ ꯂꯩꯇꯕꯒꯤ ꯑꯋꯥꯕ ꯃꯥꯌꯣꯛꯅꯔꯤꯕ IMCꯗ ꯑꯆꯧꯕ ꯈꯨꯗꯣꯡꯆꯥꯕ ꯑꯃ ꯄꯤꯕ ꯉꯝꯂꯒꯅꯤ꯫ ꯃꯁꯤꯅ ꯃꯤꯌꯥꯝꯗ ꯍꯦꯟꯅ ꯐꯕ ꯁꯔꯚꯤꯁ ꯄꯤꯕꯒ ꯂꯣꯏꯅꯅ ꯃꯤꯌꯥꯝꯅ ꯊꯦꯡꯅꯕ ꯈꯨꯗꯣꯡꯆꯥꯗꯕꯁꯤꯡꯁꯨ ꯀꯣꯛꯍꯟꯕꯗ ꯑꯆꯧꯕ ꯃꯇꯦꯡ ꯑꯣꯏꯔꯒꯅꯤ ꯍꯥꯏꯈꯤ꯫ UPIN ꯅꯦꯝꯄ꯭ꯂꯦꯠꯁꯤꯡ ꯑꯁꯤ ꯑꯣꯐꯤꯁꯤꯌꯦꯜꯁꯤꯡꯅ ꯌꯨꯝꯊꯣꯡ ꯈꯨꯗꯤꯡꯗ ꯅꯞꯄ ꯂꯥꯛꯄ ꯃꯇꯝꯗ ꯃꯤꯌꯥꯝꯅ ꯃꯇꯦꯡ ꯄꯤꯕꯤꯌꯨ꯫ ꯂꯣꯏꯅꯅ UPIN ꯅꯦꯝꯄ꯭ꯂꯦꯠ ꯅꯞꯄꯒꯤ ꯊꯕꯛ ꯑꯁꯤ ꯏꯝꯐꯥꯜꯒꯤ ꯑꯣꯏꯅ ꯍꯥꯟꯅ ꯄꯥꯡꯊꯣꯛꯂꯕ ꯇꯨꯡꯗ ꯂꯦꯝꯍꯧꯔꯤꯕ ꯗꯤꯁꯇ꯭ꯔꯤꯛꯁꯤꯡꯒꯤꯁꯨ ꯄꯥꯡꯊꯣꯛꯅꯕ ꯍꯣꯠꯅꯒꯅꯤ ꯍꯥꯏꯅꯁꯨ ꯉꯥꯉꯣꯝ ꯎꯇꯝ ꯀꯨꯃꯥꯔꯅ ꯐꯣꯡꯗꯣꯛꯈ꯭ꯔꯦ꯫ ꯑꯃꯔꯣꯝꯗꯅ, ꯁꯅꯥꯖꯥꯎꯕ ꯃꯤꯁꯤꯗ ꯆꯦꯟꯅꯔꯤꯕꯁꯤꯡ FIR ꯄꯥꯟꯒꯗꯕꯅꯤ JAC, ꯗꯤꯃꯥꯟ ꯀꯌꯥꯒ ꯂꯣꯏꯅꯅ ꯒꯣꯚꯔꯅꯔꯗ ꯃꯦꯃꯣꯔꯦꯟꯗꯝ ꯄꯤꯁꯤꯟꯈ꯭ꯔꯦ꯫ ꯊꯥ ꯑꯁꯤꯒꯤ 13ꯗ ꯖꯨꯗꯤꯁꯤꯌꯦꯜ ꯀꯁꯇꯗꯤꯗ ꯂꯩꯈꯤꯗ꯭ꯔꯕ ꯈꯣꯏꯁꯅꯥꯝ ꯁꯅꯥꯖꯥꯎꯕ ꯑꯦꯂꯥꯏꯁ ꯏꯕꯨꯡꯉꯣ ꯃꯤꯁꯤ ꯑꯁꯤ ꯖꯨꯗꯤꯁꯤꯌꯦꯜ ꯀꯁꯇꯗꯤꯗ ꯂꯩꯈꯤꯗꯕ ꯃꯔꯝꯅ ꯆꯦꯟꯅꯔꯤꯕ ꯑꯣꯐꯤꯁꯤꯌꯦꯜꯁꯤꯡꯒꯤ ꯃꯊꯛꯇ ꯃꯔꯗꯔ ꯀꯦꯁ ꯔꯦꯖꯤꯁꯇꯔ ꯇꯧꯗꯨꯅ FIR ꯄꯥꯟꯒꯗꯕꯅꯤ ꯍꯥꯏꯅ ꯃꯤꯁꯤ ꯑꯁꯤꯒ ꯃꯔꯤ ꯂꯩꯅꯅ ꯁꯦꯝꯈꯤꯕ JACꯒꯤ ꯀꯣ-ꯀꯟꯚꯦꯅꯔ ꯌꯨꯝꯈꯥꯏꯕꯝ ꯅꯨꯡꯁꯤꯇꯣꯝꯕꯤꯅ ꯐꯣꯡꯗꯣꯛꯈ꯭ꯔꯦ꯫ ꯑꯃꯔꯣꯝꯗ, ꯗꯤꯃꯥꯟ ꯀꯌꯥꯒ ꯂꯣꯏꯅꯅ JACꯅ ꯉꯁꯤ ꯅꯨꯃꯤꯠ ꯌꯨꯡꯕ ꯃꯇꯝꯗ ꯒꯣꯚꯔꯅꯔ ꯑꯖꯌ ꯀꯨꯃꯥꯔ ꯚꯜꯂꯥꯗ ꯃꯦꯃꯣꯔꯦꯟꯗꯝ ꯄꯤꯁꯤꯟꯈ꯭ꯔꯦ ꯍꯥꯏꯔꯤ꯫ ꯃꯤꯁꯤ ꯑꯁꯤꯒꯤ ꯃꯇꯥꯡꯗ ꯁꯦꯝꯈꯤꯕ JACꯅ ꯃꯔꯤ ꯂꯩꯅꯕꯁꯤꯡꯗ ꯗꯤꯃꯥꯟ ꯀꯌꯥ ꯊꯝꯗꯨꯅ ꯄꯨꯡ 24ꯒꯤ ꯃꯇꯝ ꯊꯥꯈ꯭ꯔꯕ ꯃꯇꯨꯡ, ꯉꯁꯤ JAC ꯑꯃꯗꯤ ꯂꯝꯂꯣꯡ ꯀꯩꯊꯦꯜ ꯂꯝꯕꯤꯁꯤꯡꯒ ꯈꯨꯠꯁꯝꯅꯔꯒ ꯂꯝꯂꯣꯡ ꯀꯩꯊꯦꯜ ꯆꯠꯊꯈꯤꯕ ꯋꯥꯀꯠ ꯃꯤꯐꯝꯗ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯋꯥꯀꯠ ꯃꯤꯐꯝ ꯑꯗꯨꯗ JACꯒꯤ ꯀꯣ-ꯀꯟꯚꯦꯅꯔ ꯌꯨꯝꯈꯥꯏꯕꯝ ꯅꯨꯡꯁꯤꯇꯣꯝꯕꯤꯅ ꯃꯈꯥ ꯇꯥꯔꯗꯨꯅ, ꯃꯤꯁꯤ ꯑꯁꯤ ꯖꯨꯗꯤꯁꯤꯌꯦꯜ ꯀꯁꯇꯗꯤꯗ ꯂꯩꯈꯤꯗꯕ ꯑꯣꯏꯕꯅ, ꯆꯦꯟꯅꯔꯤꯕ ꯑꯣꯐꯤꯁꯤꯌꯦꯜ ꯈꯨꯗꯤꯡꯃꯛꯀꯤ ꯃꯊꯛꯇ FIR ꯑꯃ ꯔꯦꯖꯤꯁꯇꯔ ꯇꯧꯔꯒ ꯃꯈꯣꯏꯒꯤ ꯃꯊꯛꯇ ꯖꯨꯗꯤꯁꯤꯌꯦꯜ ꯏꯟꯀ꯭ꯋꯥꯔꯤ ꯑꯊꯨꯕꯗ ꯇꯧꯕꯤꯌꯨ꯫ ꯀꯦꯁ ꯑꯁꯤ CBIꯗ ꯁꯤꯟꯅꯔꯒ ꯏꯟꯚꯦꯁꯇꯤꯒꯦꯁꯟ ꯇꯧꯍꯟꯕꯤꯌꯨ꯫ ꯃꯤꯁꯤ ꯑꯁꯤꯒꯤ ꯑꯁꯦꯡꯕ ꯂꯪꯂꯥ ꯂꯪꯖꯤꯟ ꯈꯪꯗꯣꯛꯅꯕꯒꯤ ꯂꯝꯕꯤ ꯑꯃ ꯑꯣꯏꯅ ꯑꯁꯤꯕ ꯍꯛꯆꯥꯡꯒꯤ ꯄꯣꯁꯠꯃꯣꯔꯇꯦꯝ ꯇꯧꯈꯤꯕ ꯑꯗꯨꯒꯤ ꯑꯁꯦꯡꯕ ꯔꯤꯄꯣꯔꯠ ꯑꯃꯗꯤ ꯔꯤꯜ ꯚꯤꯗꯤꯑꯣꯒ꯭ꯔꯥꯐꯤ ꯑꯊꯨꯕ ꯃꯇꯝꯗ JAC ꯑꯃꯗꯤ ꯏꯃꯨꯡ ꯃꯅꯨꯡꯗ ꯁꯤꯟꯅꯒꯗꯕꯅꯤ꯫ ꯂꯩꯍꯧꯔꯤꯕ ꯂꯣꯏꯅꯕꯤ ꯑꯃꯗꯤ ꯄꯤꯛꯂꯤꯕ ꯃꯆꯥꯒꯤ ꯈꯜꯂꯒ ꯃꯍꯥꯛꯀꯤ ꯏꯃꯨꯡ ꯃꯅꯨꯡꯗ ꯆꯞ ꯆꯥꯕ ꯀꯝꯄꯦꯟꯁꯦꯁꯟ ꯄꯤꯒꯗꯕꯅꯤ ꯍꯥꯏꯈꯤ꯫ ꯃꯥꯅ ꯃꯈꯥ ꯇꯥꯅ ꯍꯥꯏ, ꯊꯣꯛꯂꯤꯕ ꯂꯥꯟ ꯑꯁꯤ ꯃꯅꯤꯄꯨꯔꯒꯤ ꯒꯣꯚꯔꯅꯔꯅ ꯅꯥꯀꯜ ꯑꯅꯤꯃꯛꯇ ꯅꯨꯃꯤꯠ 10ꯅꯤꯒꯤ ꯃꯅꯨꯡꯗ ꯈꯨꯠꯂꯥꯏ ꯄꯤꯈꯠꯂꯛꯀꯗꯕꯅꯤ ꯍꯥꯏꯅ ꯈꯪꯍꯜꯂꯛꯈꯤꯕꯒꯤ ꯃꯇꯨꯡ ꯏꯟꯅ ꯃꯤꯇꯩꯁꯤꯡꯅ ꯁꯥꯟꯇꯤꯕꯨ ꯍꯟꯖꯤꯜꯂꯛꯂꯕꯗꯤ ꯈꯟꯗꯨꯅ ꯈꯨꯠꯂꯥꯏ ꯁꯤꯟꯅꯈ꯭ꯔꯦ꯫ ꯑꯗꯨꯕꯨ ꯀꯨꯀꯤꯁꯤꯡꯒꯤ ꯃꯥꯏꯀꯩꯗꯒꯤꯗꯤ ꯈꯨꯠꯂꯥꯏ ꯁꯤꯟꯅꯔꯛꯄꯒꯤ ꯆꯥꯡ ꯌꯥꯝꯅ ꯋꯥꯠꯂꯤ꯫ ꯀꯌꯥ ꯌꯥꯝꯅ ꯁꯤꯟꯅꯈ꯭ꯔꯦ ꯍꯥꯏꯕꯒꯤ ꯆꯞ ꯆꯥꯕꯁꯨ ꯈꯪꯍꯟꯗꯦ꯫ ꯃꯁꯤꯗꯁꯨ ꯅꯠꯇꯅ ꯏꯃꯥ ꯂꯩꯕꯥꯛꯄꯨ ꯀꯜꯂꯕꯗꯤ ꯍꯥꯏꯗꯨꯅ ꯃꯃꯥ ꯃꯄꯥꯁꯤꯡꯅ ꯌꯨꯝꯗꯒꯤ ꯆꯠꯈꯤꯕꯗ ꯑꯊꯤꯡꯕ ꯄꯤꯈꯤꯗ꯭ꯔꯕ ꯃꯆꯥꯁꯤꯡ ꯑꯁꯤꯗꯤ ꯇꯞꯅ ꯇꯞꯅ ꯐꯥꯕ ꯄꯨꯟꯕ ꯇꯧꯔꯛꯂꯤ꯫ ꯃꯁꯤ ꯑꯩꯈꯣꯏ ꯈꯛꯇꯒꯤ ꯑꯇꯇꯥꯏ ꯅꯠꯇꯦ ꯍꯥꯏꯕꯁꯤ ꯃꯔꯤ ꯂꯩꯅꯕꯁꯤꯡꯅ ꯈꯪꯕ ꯇꯉꯥꯏ ꯐꯗꯦ꯫ ꯃꯤꯇꯩ ꯑꯩꯈꯣꯏꯒꯤ ꯈꯨꯜ ꯉꯥꯛꯄꯁꯤꯡꯗꯤ ꯂꯦꯞꯄ ꯂꯩꯇꯅ ꯐꯥꯔꯤ, ꯑꯗꯨꯕꯨ ꯉꯁꯤ ꯐꯥꯎꯕ ꯏꯂꯤꯒꯦꯜ ꯏꯃꯤꯒ꯭ꯔꯦꯟ ꯀꯨꯀꯤ ꯈꯨꯠꯂꯥꯏ ꯄꯥꯏꯕꯁꯤꯡꯗꯤ ꯉꯁꯤ ꯐꯥꯎꯕ ꯐꯥꯗ꯭ꯔꯤꯕꯁꯤ ꯀꯔꯤ ꯃꯔꯝꯒꯤꯅꯣ ꯍꯥꯏꯕ ꯋꯥꯍꯪ ꯍꯪꯈꯤ꯫ ꯂꯣꯏꯅꯅ ꯃꯤꯍꯥꯠ ꯑꯁꯤꯒꯤ ꯑꯆꯨꯝꯕ ꯂꯪꯂꯥ ꯂꯪꯖꯤꯟ ꯄꯨꯊꯣꯛꯅꯕ ꯃꯤꯌꯥꯝ ꯄꯨꯟꯅ ꯍꯣꯠꯅꯃꯤꯟꯅꯁꯤ ꯍꯥꯏꯈꯤ꯫ ꯅꯥꯀꯜ ꯑꯃꯔꯣꯝꯗ, ꯃꯤꯁꯤ ꯑꯁꯤꯒꯤ ꯃꯇꯥꯡꯗ JACꯅ ꯔꯥꯖ ꯚꯋꯟꯗ ꯆꯠꯇꯨꯅ ꯒꯣꯚꯔꯅꯔ AK ꯕꯂꯥꯗ ꯃꯦꯃꯣꯔꯦꯟꯗꯝ ꯄꯤꯁꯤꯟꯈ꯭ꯔꯦ꯫ ꯒꯣꯚꯔꯅꯔꯗ ꯄꯤꯁꯤꯟꯈꯤꯕ ꯃꯦꯃꯣꯔꯦꯟꯗꯝ ꯑꯗꯨꯗ ꯁꯅꯥꯖꯥꯎꯕꯒꯤ ꯃꯤꯁꯤꯗ ꯆꯦꯟꯅꯔꯤꯕ ꯀꯃꯥꯟꯗꯣ ꯄꯥꯔꯁꯣꯅꯦꯜꯁꯤꯡꯒꯤ ꯃꯊꯛꯇ FIR ꯄꯥꯟꯕ, ꯖꯨꯗꯤꯁꯤꯌꯦꯜ ꯏꯟꯀ꯭ꯋꯥꯔꯤ ꯆꯠꯊꯗꯨꯅ CBIꯗ ꯊꯤꯒꯠꯍꯟꯕ, ꯂꯩꯈꯤꯗ꯭ꯔꯕꯒꯤ ꯅꯛꯅꯕ ꯃꯤꯑꯣꯏꯗ ꯂꯩꯉꯥꯛꯀꯤ ꯊꯕꯛ ꯑꯃꯗꯤ ꯃꯇꯤꯛ ꯆꯥꯕ ꯀꯝꯄꯦꯟꯁꯦꯁꯟ ꯄꯤꯍꯟꯕ ꯌꯥꯎꯏ꯫ ꯍꯤꯔꯝ ꯑꯁꯤꯒꯤ ꯃꯇꯥꯡꯗ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ JACꯒꯤ ꯀꯣ-ꯀꯟꯚꯦꯅꯔ Y ꯅꯨꯡꯁꯤꯇꯣꯝꯕꯤꯅ ꯒꯣꯚꯔꯅꯔꯗ ꯄꯤꯁꯤꯟꯈꯤꯕ ꯃꯦꯃꯣꯔꯦꯟꯗꯝ ꯑꯗꯨꯗ ꯄꯜꯂꯤꯕ ꯗꯤꯃꯥꯟꯁꯤꯡ ꯊꯕꯛꯇ ꯑꯣꯟꯊꯣꯛꯇ꯭ꯔꯕꯗꯤ ꯂꯨꯞꯁꯤꯡꯒ ꯂꯣꯏꯅꯅ JACꯅ ꯈꯣꯡꯖꯪ ꯆꯪꯁꯤꯟꯅꯅꯕ ꯁꯦꯝ ꯁꯥꯔꯤ꯫ ꯃꯁꯤꯗ ꯊꯣꯛꯂꯛꯄ ꯑꯐ ꯐꯠꯇ ꯄꯨꯝꯅꯃꯛ ꯂꯩꯉꯥꯛꯅ ꯄꯨꯒꯗꯕꯅꯤ ꯍꯥꯏꯅ ꯊꯝꯈꯤ ꯍꯥꯏꯅꯁꯨ ꯄꯥꯎ ꯑꯁꯤꯗ ꯃꯈꯥ ꯇꯥꯔꯤ꯫ ꯑꯃꯔꯣꯝꯗꯅ, ꯂꯝꯁꯥꯡ ꯊꯣꯡ ꯁꯦꯝꯕ ꯂꯣꯏꯁꯤꯟꯗꯕꯒꯤ ꯃꯥꯌꯣꯛꯇ ꯃꯤꯌꯥꯝꯅ ꯂꯝꯕꯤ ꯊꯤꯡꯖꯤꯟꯈ꯭ꯔꯦ꯫ ꯂꯝꯁꯥꯡ ꯊꯣꯡ ꯃꯇꯝ ꯀꯨꯏꯅ ꯁꯦꯝꯕ ꯂꯣꯏꯁꯤꯟꯗꯅ ꯂꯩꯕꯒꯤ ꯃꯥꯌꯣꯛꯇ ꯉꯁꯤ ꯂꯝꯗꯝ ꯑꯗꯣꯝꯒꯤ ꯃꯤꯌꯥꯝꯅ ꯂꯝꯕꯤ ꯊꯤꯡꯗꯨꯅ ꯈꯣꯡꯖꯪ ꯆꯪꯁꯤꯟꯈ꯭ꯔꯦ꯫ ꯊꯣꯡ ꯑꯁꯤ ꯁꯦꯝꯕ ꯍꯧꯗ꯭ꯔꯤ ꯐꯥꯎꯕ ꯂꯝꯕꯤ ꯊꯤꯡꯕꯒꯤ ꯈꯣꯡꯖꯪ ꯆꯪꯁꯤꯟꯒꯅꯤ ꯍꯥꯏꯅ ꯃꯥꯏꯀꯩ ꯑꯗꯣꯝꯒꯤ ꯃꯤꯌꯥꯝꯅ ꯂꯥꯎꯊꯣꯛꯈ꯭ꯔꯦ꯫ ꯆꯍꯤ 5ꯔꯣꯝ ꯀꯨꯏꯔꯛꯂꯕ ꯊꯣꯡ ꯑꯁꯤ ꯉꯁꯤ ꯐꯥꯎꯕ ꯁꯥꯕ ꯂꯣꯏꯁꯤꯟꯗꯅ ꯂꯩꯕꯒꯤ ꯃꯥꯌꯣꯛꯇ ꯂꯝꯁꯥꯡ ꯂꯝꯕꯤ ꯄꯔꯤꯡꯗ ꯂꯩꯕ ꯂꯩꯀꯥꯏ 18ꯅ ꯄꯨꯟꯁꯤꯟꯗꯨꯅ ꯆꯪꯁꯤꯟꯈꯤꯕ ꯈꯣꯡꯖꯪ ꯑꯗꯨꯗ ꯂꯝꯕꯤ ꯄꯔꯤꯡ ꯑꯗꯨꯗ ꯂꯩꯕ ꯃꯤꯌꯥꯝ ꯆꯠꯊꯣꯛ ꯆꯠꯁꯤꯟ ꯇꯧꯕꯗ ꯆꯥꯎꯅ ꯑꯀꯥꯏꯕ ꯑꯣꯏꯈꯤ꯫ ꯈꯣꯡꯖꯪ ꯆꯪꯁꯤꯜꯂꯤꯉꯩ ꯃꯅꯨꯡꯗ PWDꯒꯤ ꯁꯦꯅꯤꯌꯔ ꯄ꯭ꯔꯣꯖꯦꯛ ꯃꯦꯅꯦꯖꯔꯅ ꯂꯨꯆꯤꯡꯕ ꯇꯤꯝ ꯑꯃ ꯂꯥꯛꯇꯨꯅ ꯃꯤꯌꯥꯝꯒ ꯎꯅꯈꯤ꯫ ꯑꯊꯨꯕ ꯃꯇꯝꯗ ꯁꯥꯕ ꯍꯧꯔꯒꯅꯤ ꯍꯥꯏꯕ ꯊꯥꯖꯕ ꯄꯤꯕꯒ ꯂꯣꯏꯅꯅ ꯊꯥ 4ꯒꯤ ꯃꯅꯨꯡꯗ ꯊꯣꯡ ꯑꯁꯤ ꯂꯣꯏꯁꯤꯟꯅꯅꯕ ꯑꯅꯧꯕ ꯇꯦꯟꯗꯔꯒꯤ ꯀꯣꯟꯇ꯭ꯔꯦꯛꯇꯔꯗ ꯈꯪꯍꯟꯈꯤꯕ ꯂꯩꯔꯦ ꯍꯥꯏꯔꯤ꯫ ꯈꯣꯡꯖꯪ ꯑꯗꯨꯗ ꯃꯔꯤ ꯂꯩꯅꯅ ꯃꯤꯌꯥꯝꯒꯤ ꯃꯍꯨꯠ ꯁꯤꯟꯗꯨꯅ ꯅꯣꯡꯊꯣꯝꯕꯝ ꯑꯣꯡꯕꯤ ꯇꯝꯐꯥꯅ ꯃꯈꯥ ꯇꯥꯅ ꯐꯣꯡꯗꯣꯔꯛꯄꯗ, ꯎꯔꯤꯄꯣꯛ ꯀꯥꯡꯆꯨꯞ ꯔꯣꯗꯀꯤ ꯃꯔꯨꯑꯣꯏꯕ ꯊꯣꯡ ꯑꯃꯁꯨ ꯑꯣꯏꯔꯤꯕ ꯂꯝꯁꯥꯡ ꯑꯁꯤ ꯃꯤꯌꯥꯝꯒꯤ ꯑꯣꯏꯅ ꯃꯔꯨꯑꯣꯏꯕ ꯊꯣꯡ ꯑꯃꯅꯤ꯫ ꯊꯣꯡ ꯑꯁꯤ ꯁꯦꯝꯕ ꯍꯧꯔꯛꯈꯤꯕ ꯆꯍꯤ 5ꯔꯣꯝ ꯁꯨꯔꯦ꯫ ꯑꯗꯨꯃꯛꯄꯨ ꯉꯁꯤ ꯐꯥꯎꯕ ꯁꯦꯝꯕ ꯂꯣꯏꯁꯤꯟꯗꯅ ꯂꯩꯕꯅ ꯂꯝꯕꯤ ꯑꯁꯤ ꯂꯥꯜꯂꯒ ꯆꯠꯂꯤꯕ ꯃꯤꯌꯥꯝꯅ ꯑꯗꯨꯛꯀꯤ ꯃꯇꯤꯛ ꯑꯋꯥꯕ ꯃꯥꯌꯣꯛꯅꯔꯤ꯫ ꯃꯔꯤ ꯂꯩꯅꯕꯁꯤꯡꯒꯤ ꯃꯥꯏꯀꯩꯗꯒꯤ ꯊꯥꯖꯕ ꯀꯌꯥ ꯄꯤꯔꯕꯁꯨ ꯊꯣꯡ ꯑꯁꯤ ꯁꯦꯝꯕ ꯍꯧꯗ꯭ꯔꯤ ꯐꯥꯎꯕ ꯂꯝꯕꯤ ꯊꯤꯡꯕꯒꯤ ꯈꯣꯡꯖꯪ ꯍꯜꯂꯣꯏ ꯍꯥꯏꯕ ꯋꯥꯐꯝ ꯊꯝꯂꯛꯈꯤ꯫ ꯑꯃꯔꯣꯝꯗꯅ, ꯕꯪꯒ꯭ꯂꯥꯗꯦꯁꯇ ꯏꯃꯥ ꯃꯀꯣꯡꯂꯩꯃ ꯍꯔꯥꯎꯕꯒꯤ ꯊꯧꯔꯝ ꯄꯥꯡꯊꯣꯛꯂꯒꯅꯤ꯫ ꯃꯨꯇꯨꯋꯥ ꯕꯍꯥꯗꯨꯔ꯫ ꯌꯨꯅꯦꯁꯀꯣꯒꯤ ꯐꯟꯗꯤꯡ ꯃꯈꯥꯗ ꯑꯍꯥꯟꯕ ꯑꯣꯏꯅ ꯕꯪꯒ꯭ꯂꯥꯗꯦꯁꯇ ꯈꯨꯟꯗꯥ ꯂꯩꯇꯥꯗꯨꯅ ꯂꯩꯈ꯭ꯔꯕ ꯃꯤꯇꯩ ꯐꯨꯔꯨꯞꯅ ꯏꯔꯥꯠ ꯊꯧꯅꯤꯖꯔꯤꯕ ꯂꯥꯏꯔꯦꯝꯕꯤ ꯏꯃꯥ ꯃꯀꯣꯡꯂꯩꯃ ꯍꯔꯥꯎꯕꯒꯤ ꯊꯧꯔꯝ ꯄꯥꯡꯊꯣꯛꯂꯒꯅꯤ꯫ ꯃꯁꯤꯒꯤꯗꯃꯛ ꯃꯅꯤꯄꯨꯔꯗꯒꯤ ꯃꯤꯑꯣꯏ 12ꯅ ꯁꯥꯕ ꯃꯤꯍꯨꯠ ꯀꯥꯡꯕꯨ ꯑꯃ ꯁꯔꯨꯛ ꯌꯥꯔꯨꯅꯕꯒꯤꯗꯃꯛ ꯊꯥ ꯑꯁꯤꯒꯤ 20ꯗ ꯏꯝꯐꯥꯜ ꯊꯥꯗꯣꯛꯂꯒꯅꯤ ꯍꯥꯏꯅ ꯃꯨꯇꯨꯋꯥ ꯃ꯭ꯌꯨꯖꯤꯌꯝꯒꯤ ꯗꯥꯏꯔꯦꯛꯇꯔ ꯃꯨꯇꯨꯋꯥ ꯕꯍꯥꯗꯨꯔꯅ ꯐꯣꯡꯗꯣꯛꯈ꯭ꯔꯦ꯫ ꯂꯥꯏ ꯍꯔꯥꯎꯕꯒꯤ ꯊꯧꯔꯝ ꯑꯁꯤ ꯃꯅꯤꯄꯨꯔ ꯀꯜꯆꯔꯦꯜ ꯀꯝꯄ꯭ꯂꯦꯛꯁ, ꯕꯪꯒ꯭ꯂꯥꯗꯦꯁ ꯄꯣꯔꯩ ꯑꯄꯣꯛꯄ ꯃꯔꯨꯞ ꯙꯔꯃꯤꯌꯣ, ꯏꯟꯗꯤꯌꯟ ꯀꯣꯟꯁꯨꯂꯦꯠ ꯖꯦꯅꯔꯦꯜ ꯑꯃꯁꯨꯡ ꯕꯪꯒ꯭ꯂꯥꯗꯦꯁ ꯅꯦꯁꯅꯦꯜ ꯃ꯭ꯌꯨꯖꯤꯌꯝꯅ ꯁꯤꯟꯗꯨꯅ ꯄꯥꯡꯊꯣꯛꯀꯗꯕꯅꯤ꯫ ꯂꯣꯏꯅꯅ United Nations Educational, Scientific and Cultural Organization, ꯌꯨꯅꯦꯁꯀꯣꯅ ꯑꯆꯪꯕ ꯁꯦꯟꯐꯝ ꯄꯨꯊꯣꯛꯀꯗꯕꯅꯤ ꯍꯥꯏꯔꯤ꯫ ꯍꯤꯔꯝ ꯑꯁꯤꯒ ꯃꯔꯤ ꯂꯩꯅꯅ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯃꯍꯥꯛꯅ ꯍꯥꯏ, ꯀꯨꯝꯖꯥ ꯏꯪ 2013ꯗ ꯃꯅꯤꯄꯨꯔꯅ ꯏꯟꯇꯦꯟꯖꯤꯕꯜ ꯀꯜꯆꯔꯦꯜ ꯍꯦꯔꯤꯇꯦꯖ ꯑꯃ ꯑꯣꯏꯅ ꯌꯨꯅꯦꯁꯀꯣꯅ ꯔꯤꯀꯣꯛꯅꯥꯏꯖ ꯇꯧꯈꯤꯕ ꯑꯃꯒꯨꯝꯅ ꯀꯨꯝꯖꯥ ꯏꯪ 2024-25ꯁꯤꯗ ꯃꯅꯤꯄꯨꯔ ꯂꯩꯉꯥꯛꯅ ꯂꯥꯏ ꯍꯔꯥꯎꯕꯒꯤ ꯊꯧꯔꯝ ꯑꯁꯤꯁꯨ ꯌꯨꯅꯦꯁꯀꯣꯅ ꯏꯟꯇꯦꯟꯖꯤꯕꯜ ꯀꯜꯆꯔꯦꯜ ꯍꯦꯔꯤꯇꯦꯖ ꯑꯃꯅꯤ ꯍꯥꯏꯅ ꯁꯛꯈꯪꯕꯤꯌꯨ ꯍꯥꯏꯅ ꯑꯏꯕ ꯆꯦꯔꯣꯜ ꯊꯥꯈꯤꯕ ꯂꯩꯈ꯭ꯔꯕ ꯃꯇꯨꯡ ꯌꯨꯅꯦꯁꯀꯣꯅ ꯐꯟꯗꯤꯡ ꯇꯧꯔꯛꯄ ꯍꯥꯏꯕꯁꯤ ꯂꯥꯏꯕꯛ ꯐꯕꯅꯤ꯫ ꯕꯪꯒ꯭ꯂꯥꯗꯦꯁ ꯂꯩꯉꯥꯛꯅ ꯕꯪꯒ꯭ꯂꯥꯗꯦꯁꯇ ꯇꯥꯔꯤꯕ ꯃꯤꯇꯩꯁꯤꯡꯒꯤ ꯑꯣꯏꯕ ꯐꯦꯁꯇꯤꯚꯦꯜ ꯑꯁꯤ ꯎꯃꯪ ꯂꯥꯏ ꯍꯔꯥꯎꯕꯅꯤ ꯍꯥꯏꯕ ꯑꯁꯤ ꯁꯛ ꯇꯥꯛꯅꯕ ꯄꯥꯟꯗꯝ ꯑꯃ ꯑꯣꯏꯅ ꯂꯥꯏ ꯍꯔꯥꯎꯕꯒꯤ ꯊꯧꯔꯝ ꯑꯁꯤ ꯌꯨꯅꯦꯁꯀꯣꯅ ꯁꯦꯟꯊꯪ ꯄꯤꯊꯗꯨꯅ ꯑꯗꯝꯄꯨꯔ ꯕꯖꯥꯔ, ꯀꯃꯜꯒꯣꯟꯖ ꯃꯣꯜꯕꯤ ꯕꯖꯥꯔꯗ ꯏꯍꯥꯟ ꯍꯥꯟꯕ ꯑꯣꯏꯅ ꯏꯃꯥ ꯃꯀꯣꯡꯂꯩꯃ ꯍꯔꯥꯎꯕꯒꯤ ꯊꯧꯔꯝ ꯑꯁꯤ ꯄꯥꯡꯊꯣꯛꯀꯗꯧꯔꯤꯕꯅꯤ꯫ ꯂꯥꯏ ꯍꯔꯥꯎꯕꯕꯨ ꯏꯟꯇꯦꯟꯖꯤꯕꯜ ꯀꯜꯆꯔꯦꯜ ꯍꯦꯔꯤꯇꯦꯖ ꯑꯃ ꯑꯣꯏꯅ ꯃꯁꯛ ꯈꯪꯅꯕ ꯍꯟꯗꯛ ꯏꯍꯥꯟ ꯍꯥꯟꯕ ꯑꯣꯏꯅ ꯌꯨꯅꯦꯁꯀꯣꯅ ꯐꯟꯗꯤꯡ ꯇꯧꯗꯨꯅ ꯄꯥꯡꯊꯣꯛꯀꯗꯧꯔꯤꯕ ꯂꯥꯏ ꯍꯔꯥꯎꯕꯒꯤ ꯊꯧꯔꯝ ꯑꯁꯤꯗꯗꯤ ꯃꯔꯤꯡ ꯃꯔꯥꯡꯕ ꯃꯌꯥꯝ ꯑꯁꯤ ꯊꯥꯗꯣꯛꯇꯨꯅ ꯑꯔꯤꯕ ꯃꯇꯝꯗꯒꯤ ꯆꯠꯅꯗꯨꯅ ꯂꯥꯛꯂꯕ ꯂꯥꯏ ꯍꯔꯥꯎꯕꯒꯤ ꯃꯁꯛꯁꯤꯡ ꯑꯗꯨ ꯃꯌꯦꯛ ꯁꯦꯡꯅ ꯎꯠꯀꯅꯤ꯫ ꯃꯁꯤꯅ ꯌꯨꯅꯦꯁꯀꯣꯅ ꯂꯥꯏ ꯍꯔꯥꯎꯕꯒꯤ ꯃꯑꯣꯡ ꯑꯁꯤ ꯎꯍꯟꯗꯨꯅ ꯏꯟꯇꯦꯟꯖꯤꯕꯜ ꯀꯜꯆꯔꯦꯜ ꯍꯦꯔꯤꯇꯦꯖ ꯆꯟꯕꯗ ꯃꯇꯦꯡ ꯑꯣꯏꯒꯅꯤ ꯍꯥꯏꯈꯤ꯫ ꯂꯣꯏꯅꯅ ꯑꯦꯄ꯭ꯔꯤꯜ 23ꯗꯒꯤ 25 ꯐꯥꯎꯕ ꯅꯨꯃꯤꯠ ꯍꯨꯝꯅꯤ ꯆꯨꯞꯅ ꯍꯔꯥꯎꯕꯒꯤ ꯊꯧꯔꯝ ꯄꯥꯡꯊꯣꯛꯀꯅꯤ꯫ ꯂꯥꯏ ꯍꯔꯥꯎꯕꯒꯤ ꯊꯧꯔꯝ ꯑꯁꯤꯗ ꯂꯥꯏꯒꯤ ꯊꯧꯒꯜ ꯇꯧꯒꯗꯕ ꯑꯃꯥꯏꯕ, ꯑꯃꯥꯏꯕꯤ, ꯂꯥꯡꯂꯦꯟ ꯊꯤꯟꯕꯅꯆꯤꯡꯕ ꯈꯨꯗꯤꯡꯃꯛ ꯃꯅꯤꯄꯨꯔꯗꯒꯤ ꯆꯠꯀꯅꯤ꯫ ꯂꯥꯏ ꯍꯔꯥꯎꯕ ꯑꯁꯤꯗ ꯁꯔꯨꯛ ꯌꯥꯒꯗꯕꯁꯤꯡ ꯑꯁꯤ ꯂꯝꯗꯝ ꯑꯁꯤꯒꯤ ꯏꯅꯥꯠ ꯂꯥꯏꯅꯤꯡ ꯑꯃꯗꯤ ꯆꯠꯅꯕꯤꯕꯨ ꯀꯟꯅꯅꯕ ꯍꯣꯠꯅꯕꯗ ꯑꯆꯧꯕ ꯊꯧꯗꯥꯡ ꯂꯧꯔꯤꯕ ꯃꯨꯇꯨꯋꯥ ꯃ꯭ꯌꯨꯖꯤꯌꯝꯒꯤ ꯗꯥꯏꯔꯦꯛꯇꯔ ꯃꯨꯇꯨꯋꯥ ꯕꯍꯥꯗꯨꯔꯅ ꯂꯨꯆꯤꯡꯗꯨꯅ ꯑꯦꯄ꯭ꯔꯤꯜ 20ꯗ ꯏꯝꯐꯥꯜ ꯊꯥꯗꯣꯛꯀꯅꯤ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫